ꯅꯟ ꯕꯦꯂꯦꯕꯜ ꯑꯦꯔꯦꯁ ꯋꯥꯔꯦꯟꯠꯀꯤ ꯃꯥꯌꯣꯛꯇ ꯃꯩꯇꯩ ꯂꯤꯄꯨꯟꯒꯤ ꯂꯨꯆꯤꯡꯕ ꯄ꯭ꯔꯃꯣꯗ ꯆꯥꯟꯅ ꯍꯥꯏ ꯀꯣꯔꯠꯇ ꯋꯥꯀꯠꯈ꯭ꯔꯦ꯫ ꯍꯥꯏ ꯀꯣꯔꯠꯀꯤ ꯑꯌꯥꯕ ꯌꯥꯎꯗꯅ ꯃꯍꯥꯛꯄꯨ ꯐꯥꯕ ꯑꯃꯁꯨꯡ ꯀꯣꯔꯠ ꯀꯥꯍꯟꯅꯕ ꯍꯣꯠꯅꯕ ꯌꯥꯔꯣꯏ ꯍꯥꯏꯈ꯭ꯔꯦ꯫ ꯄ꯭ꯔꯃꯣꯗ ꯆꯥꯟꯒꯤ ꯃꯊꯛꯇ ꯆꯨꯔꯆꯥꯟꯄꯨꯔ ꯄꯨꯂꯤꯁꯅ ꯂꯧꯈꯠꯄ case FIR number 684, clause 6 of 2023ꯒꯤ ꯀꯝꯄ꯭ꯂꯦꯅꯦꯟꯠ police station ꯑꯁꯤꯒꯤ ꯁꯕ ꯏꯟꯁꯄꯦꯛꯇꯔ ꯂꯦꯠꯖꯥꯄꯥꯎ ꯀꯤꯞꯒꯦꯟ ꯑꯣꯏꯔꯝꯂꯦ꯫ ꯃꯦ 3ꯗꯒꯤ ꯀꯨꯀꯤ ꯐꯨꯔꯨꯞꯅ ꯀꯣꯟꯁꯤꯟꯕ ꯆꯤꯡꯒꯤ ꯀꯥꯡꯂꯨꯞ ꯃꯆꯥ ꯃꯆꯥꯁꯤꯡꯒꯤ ꯃꯤꯑꯣꯏꯁꯤꯡꯅ ꯃꯤꯇꯩꯗ ꯑꯇꯝꯅꯅ ꯑꯣꯟꯁꯤꯟꯗꯨꯅ ꯆꯠꯊꯔꯛꯈꯤꯕ ꯂꯥꯟ ꯀꯥꯡꯂꯨꯞ ꯑꯅꯤꯒꯤ ꯃꯔꯛꯇ ꯀꯟꯅ ꯆꯠꯊꯔꯤꯉꯩꯒꯤ ꯆꯩꯔꯛ ꯍꯧꯈꯤꯕ ꯖꯨꯟ 6ꯇ ꯃꯩꯇꯩ ꯂꯤꯄꯨꯟꯒꯤ ꯂꯨꯆꯤꯡꯕ ꯃꯌꯦꯡꯕꯝ ꯄ꯭ꯔꯃꯣꯗ ꯆꯥꯟ, ꯆꯍꯤ 57, ꯑꯄꯣꯛꯄ M ꯒꯧꯔꯃꯪꯒꯣꯜ, ꯆꯤꯡꯃꯩꯔꯣꯡ ꯃꯃꯥꯡ ꯂꯩꯀꯥꯏꯗ ꯂꯩꯕꯅ ꯗꯤ ꯋꯥꯌꯔꯒꯤ ꯁꯦꯅꯤꯌꯔ ꯖꯔꯅꯦꯂꯤꯁ ꯀꯥꯔꯟ ꯊꯥꯄꯔꯗ ꯄꯤꯈꯤꯕ ꯏꯟꯇꯔꯚ꯭ꯌꯨ ꯑꯃꯗ ꯇꯣꯉꯥꯟ ꯇꯣꯉꯥꯟꯕ ꯀꯥꯡꯂꯨꯞ ꯐꯨꯔꯨꯞꯁꯤꯡꯒꯤ ꯃꯔꯛꯇ ꯅꯨꯡꯁꯤꯅꯗꯕ ꯊꯣꯛꯍꯟꯕ ꯌꯥꯕ ꯋꯥꯐꯝꯁꯤꯡ ꯐꯣꯡꯗꯣꯛꯏ ꯍꯥꯏꯕꯒꯤ ꯆꯥꯔꯖꯇ ꯆꯨꯔꯆꯥꯟꯄꯨꯔ PSꯅ ꯂꯧꯈꯠꯈꯤꯕ ꯀꯦꯁ ꯑꯃꯒ ꯃꯔꯤ ꯂꯩꯅꯅ ꯆꯤꯐ ꯖꯨꯗꯤꯁꯤꯌꯦꯜ ꯃꯦꯖꯤꯁꯇ꯭ꯔꯦꯠ ꯆꯨꯔꯆꯥꯟꯄꯨꯔꯅ ꯅꯟ ꯕꯦꯂꯦꯕꯜ ꯑꯦꯔꯦꯁ ꯋꯥꯔꯦꯟꯠ ꯏꯁꯨ ꯇꯧꯔꯛꯄꯒꯤ ꯃꯥꯌꯣꯛꯇ M Pramod ꯆꯥꯟꯅ ꯍꯥꯏ ꯀꯣꯔꯠ ꯑꯣꯐ ꯃꯅꯤꯄꯨꯔꯗ ꯔꯤꯠ ꯄꯤꯇꯤꯁꯟ ꯑꯃ ꯐꯥꯏꯜ ꯇꯧꯔꯗꯨꯅ ꯋꯥꯀꯠꯈ꯭ꯔꯦ꯫ ꯂꯣꯏꯅꯅ ꯃꯍꯥꯛꯀꯤ ꯁꯤꯚꯤꯜ ꯔꯤꯠ ꯄꯤꯇꯤꯁꯟ ꯑꯗꯨꯕꯨ ꯉꯔꯥꯡ ꯍꯥꯏ ꯀꯣꯔꯠ ꯑꯣꯐ ꯃꯅꯤꯄꯨꯔꯒꯤ ꯖꯁꯇꯤꯁ ꯑꯍꯟꯊꯦꯝ ꯕꯤꯃꯣꯜꯒꯤ ꯕꯦꯟꯆꯅ ꯂꯧꯈꯠꯇꯨꯅ ꯈꯟꯅꯔꯕ ꯃꯇꯨꯡꯗ ꯔꯦꯁꯄꯣꯟꯗꯦꯟꯠꯁꯤꯡꯗ ꯆꯌꯣꯜ 4ꯒꯤ ꯃꯅꯨꯡꯗ ꯄꯥꯎꯈꯨꯝ ꯄꯤꯔꯛꯀꯗꯕ ꯅꯣꯇꯤꯁꯁꯤꯡ ꯏꯁꯨ ꯇꯧꯈꯤꯕꯒ ꯂꯣꯏꯅꯅ ꯄꯤꯇꯤꯁꯅꯔꯅ ꯄ꯭ꯔꯦꯌꯔ ꯇꯧꯔꯛꯂꯤꯕ ꯏꯟꯇꯔꯤꯝ ꯑꯣꯔꯗꯔꯒꯤ ꯈꯟꯅꯅꯕꯒꯤꯗꯃꯛ ꯗꯤꯁꯦꯝꯕꯔ 6, 2023ꯗ ꯀꯦꯁ ꯑꯁꯤ ꯑꯃꯨꯛ ꯍꯟꯅ ꯂꯤꯁ ꯇꯧꯅꯕ ꯈꯪꯍꯟꯈꯤꯕꯒ ꯂꯣꯏꯅꯅ ꯍꯥꯏꯔꯤꯕ ꯅꯨꯃꯤꯠ ꯑꯁꯤ ꯐꯥꯎꯕꯒꯤ ꯃꯅꯨꯡꯗ ꯍꯥꯏ ꯀꯣꯔꯠ ꯑꯣꯐ ꯃꯅꯤꯄꯨꯔꯒꯤ ꯑꯌꯥꯕ ꯌꯥꯎꯗꯅ ꯃꯍꯥꯛꯄꯨ ꯐꯥꯕ ꯌꯥꯔꯣꯏ ꯑꯃꯁꯨꯡ ꯆꯨꯔꯆꯥꯟꯄꯨꯔꯒꯤ CJMꯒꯤ ꯀꯣꯔꯠꯇ ꯀꯥꯍꯟꯅꯕ ꯍꯣꯠꯅꯕ ꯌꯥꯔꯣꯏ ꯍꯥꯏꯕꯒꯤ ꯗꯤꯔꯦꯛꯁꯟ ꯄꯤꯈ꯭ꯔꯦ꯫ ꯃꯩꯇꯩ ꯂꯤꯄꯨꯟꯒꯤ ꯂꯨꯆꯤꯡꯕ M Pramod ꯆꯥꯟꯅ ꯐꯥꯏꯜ ꯇꯧꯔꯛꯂꯤꯕ ꯋꯥꯀꯠ ꯑꯁꯤ ꯍꯥꯏ ꯀꯣꯔꯠꯅ writ petition civil number 727 of 2023 ꯑꯣꯏꯅ ꯂꯧꯈꯠꯈꯤ꯫ ꯄꯤꯇꯤꯁꯟ ꯑꯁꯤ ꯃꯍꯥꯛꯅ ꯃꯅꯤꯄꯨꯔ ꯂꯩꯉꯥꯛꯀꯤ ꯆꯤꯐ ꯁꯦꯀ꯭ꯔꯦꯇꯔꯤ, ꯆꯨꯔꯆꯥꯟꯄꯨꯔ ꯗꯤꯁꯇ꯭ꯔꯤꯛ ꯄꯨꯂꯤꯁꯀꯤ SP, Churachandpur PSꯀꯤ ꯑꯣꯐꯤꯁꯥꯔ ꯏꯟꯆꯥꯔꯖ, ꯂꯝꯐꯦꯜ ꯄꯨꯂꯤꯁꯀꯤ ꯑꯣꯐꯤꯁꯥꯔ ꯏꯟꯆꯥꯔꯖ ꯑꯃꯁꯨꯡ ꯃꯍꯥꯛꯀꯤ ꯃꯊꯛꯇ ꯂꯧꯈꯠꯂꯤꯕ ꯀꯦꯁ ꯑꯁꯤꯒꯤ ꯀꯝꯄ꯭ꯂꯦꯅꯦꯟꯠ ꯑꯣꯏꯔꯤꯕ ꯆꯨꯔꯆꯥꯟꯄꯨꯔ PSꯀꯤ ꯁꯕ ꯏꯟꯁꯄꯦꯛꯇꯔ ꯂꯦꯠꯖꯥꯄꯥꯎ ꯀꯤꯞꯒꯦꯟꯕꯨ ꯔꯦꯁꯄꯣꯟꯗꯦꯟꯠꯁꯤꯡ ꯑꯣꯏꯍꯜꯂꯒ ꯃꯈꯣꯏꯒꯤ ꯃꯊꯛꯇ ꯋꯥꯀꯠꯂꯛꯈꯤꯕꯅꯤ꯫ ꯆꯨꯔꯆꯥꯟꯄꯨꯔ PSꯅ ꯀꯦꯁ ꯑꯁꯤ ꯖꯨꯟ 19, 2023ꯒꯤ ꯅꯨꯡꯊꯤꯜ ꯄꯨꯡ 5ꯒ ꯃꯤꯅꯤꯠ 35ꯔꯣꯝ ꯇꯥꯔꯛꯄꯗ ꯔꯦꯖꯤꯁꯇꯔ ꯇꯧꯗꯨꯅ ꯂꯧꯈꯠꯈꯤꯕꯅꯤ꯫ ꯀꯦꯁ ꯑꯁꯤ IPCꯒꯤ ꯁꯦꯛꯁꯟ 153A, 153B, 500, 505ꯀꯤ ꯃꯈꯥꯗ ꯔꯦꯖꯤꯁꯇꯔ ꯇꯧꯕꯅꯤ꯫ ꯄꯤꯇꯤꯁꯟ ꯑꯁꯤ ꯀꯣꯔꯠꯅ ꯉꯔꯥꯡ ꯂꯧꯈꯠꯂꯛꯄꯗ ꯃꯍꯥꯛꯀꯤ ꯃꯥꯏꯀꯩꯗ ꯁꯦꯅꯤꯌꯔ ꯀꯥꯎꯟꯁꯦꯜ M ꯍꯦꯝꯆꯟꯗ꯭ꯔꯅ ꯂꯦꯞꯂꯒ ꯃꯍꯥꯛꯄꯨ ꯀꯥꯎꯟꯁꯦꯜ ꯑꯖꯌ ꯄꯦꯕꯝꯅ ꯑꯦꯁꯤꯁ ꯇꯧꯈꯤ꯫ ꯀꯣꯔꯠꯅ ꯄꯤꯇꯤꯁꯅꯔꯒꯤ ꯀꯥꯎꯟꯁꯦꯜ ꯑꯅꯤꯅ ꯁꯕꯃꯤꯁꯟ ꯇꯧꯔꯛꯄ ꯋꯥꯐꯝꯁꯤꯡ ꯇꯥꯔꯕ ꯃꯇꯨꯡꯗ ꯔꯦꯁꯄꯣꯟꯗꯦꯟꯠ ꯃꯉꯥꯃꯛ ꯆꯌꯣꯜ 4ꯒꯤ ꯃꯅꯨꯡꯗ ꯄꯥꯎꯈꯨꯝ ꯄꯤꯔꯛꯀꯗꯕ ꯅꯣꯇꯤꯁꯁꯤꯡ ꯏꯁꯨ ꯇꯧꯈꯤ꯫ ꯑꯄꯨꯟꯕ ꯔꯦꯁꯄꯣꯟꯗꯦꯟꯠ ꯃꯉꯥꯒꯤ ꯃꯅꯨꯡꯗꯒꯤ ꯔꯦꯁꯄꯣꯟꯗꯦꯟꯠ ꯅꯝꯕꯔ 1ꯗꯒꯤꯅ 4 ꯐꯥꯎꯕꯒꯤ ꯅꯣꯇꯤꯁꯁꯤꯡ ꯄꯕ꯭ꯂꯤꯛ ꯄ꯭ꯔꯣꯁꯤꯀ꯭ꯌꯨꯇꯔ ꯅꯤꯔꯟꯖꯟ ꯁꯅꯥꯁꯝꯅ ꯂꯧꯈꯤ, ꯑꯗꯨꯒ ꯋꯥꯔꯧꯔꯤꯕ ꯔꯦꯁꯄꯣꯟꯗꯦꯟꯠ ꯅꯝꯕꯔ 5 ꯑꯣꯏꯔꯤꯕ ꯆꯨꯔꯥꯆꯥꯟꯗꯄꯨꯔ PSꯀꯤ ꯁꯕ ꯏꯟꯁꯄꯦꯛꯇꯔ ꯂꯦꯠꯖꯥꯄꯥꯎ ꯀꯤꯞꯒꯦꯟꯗ ꯏꯁꯨ ꯇꯧꯕ ꯅꯣꯇꯤꯁꯅ ꯄꯤꯇꯤꯁꯅꯔꯒꯤ ꯃꯥꯏꯀꯩꯗꯒꯤ ꯁ꯭ꯄꯤꯗ ꯄꯣꯁꯠꯀꯤ ꯈꯨꯠꯊꯥꯡꯗ ꯆꯌꯣꯜ 1ꯒꯤ ꯃꯅꯨꯡꯗ ꯊꯥꯅꯅꯕ ꯗꯤꯔꯦꯛꯁꯟ ꯄꯤꯈꯤ꯫ ꯑꯗꯨꯒ ꯊꯕꯛ ꯑꯁꯤꯃꯛ ꯄꯥꯡꯊꯣꯛꯂꯦ ꯍꯥꯏꯕ ꯎꯠꯄ ꯑꯦꯐꯤꯗꯦꯕꯤꯠ ꯑꯃꯁꯨ ꯄꯤꯇꯤꯁꯅꯔꯅ ꯐꯥꯏꯜ ꯇꯧꯔꯛꯀꯗꯕꯅꯤ ꯍꯥꯏꯈꯤ꯫ ꯄꯤꯇꯤꯁꯟ ꯑꯁꯤ ꯀꯣꯔꯠꯅ ꯈꯟꯅꯔꯛꯄꯗ ꯄꯤꯇꯤꯁꯅꯔꯒꯤ ꯃꯥꯏꯀꯩꯗ ꯂꯦꯞꯈꯤꯕ ꯀꯥꯎꯟꯁꯦꯜꯁꯤꯡꯅ ꯃꯈꯣꯏꯒꯤ ꯑꯣꯏꯕ ꯋꯥꯐꯝꯁꯤꯡ ꯐꯣꯡꯗꯣꯛꯄꯒ ꯂꯣꯏꯅꯅ ꯏꯟꯇꯔꯤꯝ ꯑꯣꯔꯗꯔ ꯑꯃ ꯄꯥꯁ ꯄꯤꯕꯤꯅꯕ ꯀꯣꯔꯠꯇ ꯍꯥꯏꯖꯈꯤ꯫ ꯑꯗꯨꯝ ꯑꯣꯏꯅꯃꯛ, ꯔꯦꯁꯄꯣꯟꯗꯦꯟꯠꯁꯤꯡꯒꯤ ꯃꯥꯏꯀꯩꯗ ꯂꯦꯞꯈꯤꯕ ꯄꯕ꯭ꯂꯤꯛ ꯄ꯭ꯔꯣꯁꯤꯀ꯭ꯌꯨꯇꯔꯅ ꯄ꯭ꯔꯦꯌꯔ ꯑꯗꯨꯕꯨ ꯑꯣꯕꯖꯦꯛꯁꯟ ꯇꯧꯈꯤ꯫ ꯑꯗꯨꯝ ꯑꯣꯏꯅꯃꯛ, ꯀꯣꯔꯠꯅ ꯍꯧꯖꯤꯛ ꯃꯅꯤꯄꯨꯔꯗ ꯑꯣꯏꯔꯤꯕ ꯁꯥꯊꯤꯔꯕ ꯐꯤꯕꯝ ꯑꯁꯤꯒ ꯃꯔꯤ ꯂꯩꯅꯅ ꯆꯨꯔꯥꯆꯥꯟꯗꯄꯨꯔꯒꯤ CJMꯒꯤ ꯀꯣꯔꯠꯇ ꯄꯤꯇꯤꯁꯅꯔꯅ ꯀꯥꯕꯗ ꯃꯍꯥꯛꯀꯤ ꯄꯨꯟꯁꯤꯗ ꯈꯨꯗꯣꯡꯊꯤꯕ ꯊꯣꯔꯛꯄ ꯌꯥꯕꯁꯤꯡꯁꯨ ꯌꯦꯡꯂꯗꯨꯅ ꯃꯍꯥꯛꯀꯤ ꯄꯤꯇꯤꯁꯟ ꯑꯁꯤꯒꯤ ꯏꯟꯇꯔꯤꯝ ꯑꯣꯔꯗꯔ ꯈꯟꯅꯅꯕꯒꯤꯗꯃꯛ ꯄꯤꯔꯤꯕ ꯅꯨꯃꯤꯠ ꯑꯁꯤ ꯐꯥꯎꯕꯒꯤ ꯃꯅꯨꯡꯗ ꯃꯍꯥꯛꯄꯨ ꯀꯣꯔꯠ ꯑꯁꯤꯒꯤ ꯑꯌꯥꯕ ꯌꯥꯎꯗꯅ ꯐꯥꯔꯣꯏꯗꯕꯅꯤ ꯑꯃꯁꯨꯡ ꯆꯨꯔꯥꯆꯥꯟꯗꯄꯨꯔꯒꯤ CJMꯒꯤ ꯀꯣꯔꯠꯇ ꯀꯥꯍꯟꯅꯅꯕ ꯍꯣꯠꯅꯔꯣꯏꯗꯕꯅꯤ ꯍꯥꯏꯈꯤ꯫ ꯄꯟꯕ ꯌꯥꯕꯗꯤ, M ꯄ꯭ꯔꯃꯣꯗꯆꯥꯟꯅ ꯀꯣꯔꯠꯇ ꯋꯥꯀꯠꯂꯛꯈꯤꯕꯗ ꯄꯨꯂꯤꯁꯅ ꯃꯍꯥꯛꯄꯨ ꯀꯦꯁ ꯑꯁꯤꯗ ꯂꯥꯟꯅ ꯆꯤꯡꯁꯤꯟꯗꯨꯅ ꯃꯔꯥꯜ ꯁꯤꯔꯦ ꯍꯥꯏꯈꯤ꯫ ꯑꯗꯨꯒ ꯀꯦꯁ ꯑꯁꯤ ꯃꯍꯥꯛꯀꯤ ꯃꯊꯛꯇ ꯂꯧꯈꯠꯂꯦ ꯍꯥꯏꯕꯒꯤ ꯃꯇꯥꯡꯗ ꯈꯪꯍꯜꯂꯛꯈꯤꯕ ꯂꯩꯇꯦ ꯑꯃꯁꯨꯡ ꯁꯃꯟ ꯑꯃꯠꯇꯁꯨ ꯔꯦꯁꯄꯣꯟꯗꯦꯟꯠꯁꯤꯡꯒꯤ ꯃꯥꯏꯀꯩꯗꯒꯤ ꯐꯪꯈꯤꯕ ꯂꯩꯇ꯭ꯔꯤ ꯍꯥꯏꯈꯤ꯫ ꯂꯣꯏꯅꯅ ꯀꯦꯁ ꯑꯁꯤ ꯀꯅꯥꯒꯨꯝꯕ ꯃꯤꯑꯣꯏ ꯈꯔꯒꯤ ꯑꯅꯤꯡꯕ ꯑꯄꯥꯝꯕꯒꯤ ꯃꯇꯨꯡ ꯏꯟꯅ ꯂꯧꯈꯠꯄꯅꯤ ꯍꯥꯏꯕ ꯋꯥꯐꯝꯁꯨ ꯍꯥꯏ ꯀꯣꯔꯠꯇ ꯐꯣꯡꯗꯣꯛꯈꯤ꯫